ꯈꯨꯔꯨꯝꯖꯔꯤ꯫ ISTVꯒꯤ ꯄꯥꯎꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯍꯥꯌꯔ ꯑꯦꯗꯨꯀꯦꯁꯟꯒꯤ ꯃꯇꯥꯡꯗ ꯃꯤꯅꯤꯁꯇꯔ ꯑꯣꯀꯦꯟꯗ꯭ꯔꯣꯅ ꯍꯥꯏꯈꯤꯕ ꯋꯥꯐꯝ ꯊꯕꯛꯇ ꯃꯄꯨꯡ ꯐꯥꯅ ꯑꯣꯟꯊꯣꯛꯄ ꯉꯝꯗ꯭ꯔꯦ ꯑꯃꯗꯤ ꯁ꯭ꯇꯦꯠ ꯑꯁꯤꯗ ꯋꯥꯏꯜꯗ ꯂꯥꯏꯐ ꯄ꯭ꯔꯣꯇꯦꯛꯁꯟ ꯑꯦꯛ ꯅꯤꯡꯊꯤꯅ ꯆꯠꯅꯕ ꯉꯝꯗꯕꯗꯒꯤ ꯆꯤꯡꯒꯤ ꯂꯝꯗ ꯂꯝꯂꯛꯀꯤ ꯁꯥ ꯎꯆꯦꯛꯁꯤꯡ ꯂꯦꯞꯇꯅ ꯍꯥꯠꯇꯣꯛꯄꯤ꯫ ꯍꯧꯖꯤꯛ ꯄꯥꯎ ꯁꯟꯗꯣꯛꯅ ꯄꯤꯖꯔꯤ꯫ ꯑꯦꯗꯨꯀꯦꯁꯟ ꯃꯤꯅꯤꯁꯇꯔ M ꯑꯣꯀꯦꯟꯗ꯭ꯔꯣꯅ ꯊꯥ 6ꯀꯤ ꯃꯅꯨꯡꯗ ꯍꯥꯌꯔ ꯑꯦꯗꯨꯀꯦꯁꯟꯗ ꯑꯍꯣꯡꯕ ꯀꯌꯥ ꯂꯥꯛꯂꯒꯅꯤ ꯍꯥꯏꯈꯤꯕ ꯋꯥꯐꯝ ꯑꯗꯨ ꯊꯕꯛꯇ ꯃꯄꯨꯡ ꯐꯥꯅ ꯑꯣꯟꯊꯣꯛꯄ ꯉꯝꯗ꯭ꯔꯦ ꯍꯥꯏꯅ ꯗꯦꯁꯥꯝꯅ ꯃꯔꯥꯜ ꯁꯤꯈ꯭ꯔꯦ꯫ ꯉꯁꯤ ꯗꯦꯁꯥꯝꯒꯤ ꯀꯥꯡꯕꯨ ꯑꯃꯅ DM college of ꯁꯥꯏꯟꯁꯀꯤ ꯃꯍꯩꯔꯣꯏ ꯀꯌꯥꯅ ꯆꯍꯤ 20 ꯍꯦꯟꯅ ꯁꯤꯖꯤꯟꯅꯗꯨꯅ ꯂꯥꯛꯂꯕ ꯇꯣꯏꯂꯦꯠ ꯉꯁꯤ ꯐꯥꯎꯕ ꯁꯦꯝꯖꯤꯟꯕꯤꯗꯦ ꯍꯥꯏꯅ ꯀꯣꯂꯦꯖ ꯑꯁꯤꯒꯤ ꯁ꯭ꯇꯨꯗꯦꯟꯠꯁ ꯌꯨꯅꯤꯌꯟ ꯑꯃꯗꯤ ꯗꯦꯁꯥꯝꯒꯤ ꯀꯥꯡꯕꯨꯅ ꯊꯨꯒꯥꯏꯈ꯭ꯔꯦ꯫ ꯁ꯭ꯇꯨꯗꯦꯟꯠꯁ ꯌꯨꯅꯤꯌꯟꯒꯤ ꯃꯤꯍꯨꯠꯁꯤꯡꯅ ꯐꯣꯡꯗꯣꯛꯈꯤꯕꯗ, ꯃꯍꯩꯔꯣꯏ 2000ꯔꯣꯝ ꯂꯩꯔꯤꯕ DM college ꯁꯥꯏꯟꯁꯀꯤ ꯇꯣꯏꯂꯦꯠ ꯑꯁꯤ ꯆꯍꯤ ꯌꯥꯝꯁꯤꯜꯂꯛꯄꯅ ꯁꯤꯖꯤꯟꯅꯕ ꯌꯥꯗꯅ ꯂꯥꯛꯄꯅꯤ꯫ ꯀꯌꯥꯔꯛ ꯍꯟꯅ ꯁꯦꯝꯕꯤꯅꯕ ꯍꯥꯏꯈ꯭ꯔꯕꯁꯨ ꯃꯔꯤ ꯂꯩꯅꯕꯁꯤꯡꯅ ꯁꯦꯝꯕꯤꯗꯕꯗꯒꯤ ꯈꯣꯡꯊꯥꯡ ꯑꯁꯤ ꯂꯧꯈꯠꯂꯛꯄꯅꯤ꯫ ꯃꯈꯥ ꯇꯥꯅ ꯑꯊꯨꯕ ꯃꯇꯝꯗ ꯃꯔꯤ ꯂꯩꯅꯕꯁꯤꯡꯅ ꯃꯍꯩꯔꯣꯏꯁꯤꯡꯒꯤ ꯌꯦꯡꯗꯨꯅ ꯊꯕꯛ ꯂꯧꯈꯠꯇ꯭ꯔꯕꯗꯤ ꯄꯥꯝꯗꯕ ꯊꯧꯑꯣꯡ ꯀꯌꯥ ꯆꯠꯊꯔꯛꯄ ꯌꯥꯏ ꯍꯥꯏꯈꯤ꯫ ꯗꯦꯁꯥꯝꯒꯤ ꯖꯦꯅꯔꯦꯜ ꯁꯦꯀ꯭ꯔꯦꯇꯔꯤ ꯊꯣꯏꯊꯣꯏꯅ ꯑꯦꯗꯨꯀꯦꯁꯟ ꯃꯤꯅꯤꯁꯇꯔꯅ ꯍꯥꯌꯔ ꯑꯦꯗꯨꯀꯦꯁꯟꯗ ꯑꯍꯣꯡꯕ ꯀꯌꯥ ꯎꯕ ꯐꯪꯂꯒꯅꯤ ꯍꯥꯏꯈꯤꯕ ꯋꯥꯐꯝ ꯑꯗꯨ ꯆꯥꯗ 10 ꯌꯧꯅ ꯊꯕꯛ ꯄꯥꯏꯈꯠꯇꯦ꯫ DM college girls hostel ꯑꯁꯤ ꯃꯇꯝ ꯀꯌꯥꯒꯤ ꯃꯃꯥꯡꯗꯒꯤ ꯁꯥꯕ ꯂꯣꯏꯔꯕꯁꯨ ꯃꯍꯩꯔꯣꯏꯁꯤꯡ ꯂꯩꯕ ꯌꯥꯅꯅꯕ ꯁꯦꯝꯕꯤꯗꯕꯅ ꯚꯔꯥꯗ ꯂꯩꯗꯨꯅ ꯃꯍꯩ ꯇꯝꯅꯔꯤ꯫ ꯍꯣꯁꯇꯦꯜ ꯑꯁꯤ ꯅꯨꯃꯤꯠ 7ꯅꯤꯒꯤ ꯃꯅꯨꯡꯗ ꯃꯍꯩꯔꯣꯏꯁꯤꯡ ꯂꯩꯕ ꯌꯥꯅꯅꯕ ꯁꯦꯝꯗ꯭ꯔꯕꯗꯤ ꯍꯣꯁꯇꯦꯜ ꯑꯁꯤꯁꯨ ꯊꯨꯒꯥꯏꯕꯒꯤ ꯊꯕꯛ ꯆꯠꯊꯔꯒꯅꯤ꯫ ꯃꯍꯩ ꯇꯝꯂꯤꯕꯁꯤꯡꯒꯤ ꯆꯪꯗꯕ ꯌꯥꯗ꯭ꯔꯕ ꯄꯣꯠꯆꯪ ꯈꯨꯗꯤꯡꯃꯛ ꯁꯔꯀꯥꯔꯅ ꯅꯤꯡꯊꯤꯅ ꯄꯤꯒꯗꯕꯅꯤ ꯍꯥꯏꯈꯤ꯫ ꯑꯔꯥꯞ ꯑꯔꯥꯞꯄ DM ꯁꯥꯏꯟꯁꯇ ꯇꯝꯃꯤꯕ ꯁꯥꯇ꯭ꯔꯁꯤꯡꯒꯤ ꯑꯔꯥꯞ ꯑꯔꯥꯞꯄ ꯇꯣꯉꯥꯟ ꯇꯣꯉꯥꯟꯕ ꯃꯐꯝꯗꯒꯤ ꯂꯥꯛꯏꯕ ꯁꯥꯇ꯭ꯔꯁꯤꯡꯅ ꯂꯩꯕ ꯌꯥꯅꯅꯕ, ꯃꯔꯨꯑꯣꯏꯅ ꯅꯨꯄꯤꯁꯤꯡ, ꯒꯔꯜꯁ, ꯅꯨꯄꯤꯁꯤꯡꯅ ꯂꯩꯕ ꯌꯥꯅꯅꯕ ꯑꯗꯨꯒꯨꯝꯕ ꯄꯣꯠꯁꯤ ꯁꯦꯝꯕꯤꯌꯨ ꯍꯥꯏꯕꯁꯤꯁꯨ ꯍꯟꯖꯟ ꯍꯟꯖꯟ ꯍꯥꯏꯈ꯭ꯔꯕꯅꯦ ꯍꯥꯏꯇꯥꯔꯦ꯫ ꯉꯁꯤ ꯐꯥꯎꯕꯗ ꯍꯥꯏꯔꯤꯕ ꯄꯣꯠꯁꯤꯁꯨ ꯑꯣꯏꯗꯦ ꯍꯥꯏꯇꯥꯔꯦ꯫ ꯍꯟꯖꯟ ꯍꯟꯖꯟ ꯍꯥꯏꯔꯐꯥꯎꯗ ꯑꯣꯏꯗꯦ ꯍꯥꯏꯇꯥꯔꯦ꯫ ꯑꯗꯣ ꯃꯁꯤꯁꯨ ꯑꯩꯈꯣꯏꯅ ꯄꯤꯖꯔꯤꯕꯁꯦ ꯍꯞꯇꯥ ꯑꯃ ꯐꯥꯎꯒꯤ ꯃꯅꯨꯡꯗ ꯃꯁꯤ ꯂꯩꯕ ꯌꯥꯅꯅꯕ ꯃꯗꯨꯕꯨ ꯄꯣꯠ ꯑꯃ ꯑꯩꯈꯣꯏꯒꯤ ꯈꯣꯡꯊꯥꯡ ꯑꯃ ꯍꯧꯗ ꯇꯥꯔꯒꯗꯤ ꯍꯥꯏꯔꯤꯕ ꯑꯩꯈꯣꯏꯒꯤ DM ꯁꯥꯏꯟꯁꯀꯤ ꯒꯔꯜꯁ ꯑꯁꯤꯁꯨ ꯍꯥꯏꯇꯥꯔꯦ, ꯃꯁꯤ ꯁꯤꯖꯤꯟꯅꯗ꯭ꯔꯕꯅꯤꯅ ꯃꯁꯤꯁꯨ ꯊꯨꯒꯥꯏꯈ꯭ꯔꯅꯤ ꯍꯥꯏꯇꯥꯔꯦ꯫ ꯃꯁꯤ ꯍꯞꯇꯥ ꯑꯃ ꯃꯅꯨꯡꯗ ꯀꯔꯤꯒꯨꯝꯕ ꯀꯩꯅꯣ ꯇꯧꯗ ꯇꯥꯔꯒꯗꯤ ꯍꯥꯏꯔꯤꯕ ꯒꯔꯜꯁ ꯍꯣꯁꯇꯦꯜꯁꯤꯁꯨ ꯊꯨꯒꯥꯏꯔꯅꯤ꯫ ꯃꯁꯤ ꯇꯥꯡꯀꯛ ꯀꯌꯥꯗꯁꯨ ꯑꯩꯈꯣꯏꯅ ꯁꯔꯀꯥꯔꯗ ꯑꯃꯗꯤ ꯃꯔꯤ ꯂꯩꯅꯕꯁꯤꯡꯗ ꯍꯟꯖꯟ ꯍꯟꯖꯟ ꯍꯥꯏꯔ ꯂꯥꯛꯑꯕꯅꯤ ꯍꯥꯏꯇꯥꯔꯦ꯫ ꯑꯗꯣ ꯉꯁꯤ ꯐꯥꯎꯕꯗ ꯆꯍꯤ 5 ꯑꯃ 6 ꯑꯃ ꯁꯨꯕꯁꯤ ꯉꯁꯤ ꯐꯥꯎꯕꯗ ꯄꯣꯖꯤꯇꯤꯚ ꯑꯣꯏꯕ ꯔꯦꯁꯄꯣꯟꯁ ꯑꯝꯇ ꯁꯨꯛꯄꯤ ꯄꯤꯗꯦ꯫ ꯂꯝꯂꯛꯀꯤ ꯁꯥ ꯎꯆꯦꯛꯁꯤꯡ ꯀꯟꯅꯅꯕ ꯃꯅꯤꯄꯨꯔ ꯐꯣꯔꯦꯁ ꯔꯨꯜꯁ 1972ꯒꯤ ꯃꯈꯥꯗ ꯋꯥꯏꯜ ꯂꯥꯏꯐ ꯄ꯭ꯔꯣꯇꯦꯛꯁꯟ ꯑꯦꯛ ꯁꯦꯝꯂꯕꯁꯨ ꯅꯤꯡꯊꯤꯅ ꯆꯠꯅꯕ ꯉꯝꯗꯕꯗꯒꯤ ꯃꯅꯤꯄꯨꯔꯒꯤ ꯆꯤꯡꯒꯤ ꯂꯝꯗ ꯂꯝꯂꯛꯀꯤ ꯁꯥ ꯎꯆꯦꯛꯁꯤꯡ ꯂꯦꯞꯇꯅ ꯍꯥꯠꯇꯣꯛꯂꯤ꯫ ꯍꯤꯔꯝ ꯑꯁꯤꯒꯤ ꯃꯇꯥꯡꯗ ꯔꯤꯄꯣꯔꯠ ꯑꯃ꯫ ꯂꯝꯂꯛꯀꯤ ꯁꯥ ꯎꯆꯦꯛꯁꯤꯡ ꯀꯟꯒꯗꯕꯅꯤ ꯍꯥꯏꯗꯨꯅ ꯁꯥ ꯎꯆꯦꯛꯁꯤꯡꯕꯨ ꯅꯨꯡꯁꯤꯖꯕ ꯃꯤꯑꯣꯏꯁꯤꯡꯅ ꯑꯀꯟꯕ ꯈꯣꯡꯖꯪ ꯆꯪꯁꯤꯜꯂꯛꯄꯗꯒꯤ ꯃꯥꯂꯦꯝꯒꯤ ꯑꯣꯏꯅ ꯑꯦꯛ ꯑꯃꯁꯨꯡ ꯔꯨꯜ ꯀꯌꯥ ꯁꯦꯝꯗꯨꯅ ꯆꯠꯅꯔꯕꯁꯨ ꯁ꯭ꯇꯦꯠ ꯑꯁꯤꯗꯗꯤ ꯒꯚꯔꯟꯃꯦꯟꯠ ꯑꯦꯖꯦꯟꯁꯤꯁꯤꯡꯅ ꯊꯕꯛ ꯑꯣꯏꯅ ꯄꯥꯡꯊꯣꯛꯄꯒꯤ ꯃꯃꯤ ꯇꯥꯗ꯭ꯔꯤ꯫ ꯁ꯭ꯇꯦꯠ ꯑꯁꯤꯒꯤ ꯆꯤꯡꯒꯤ ꯂꯝꯗꯝ ꯀꯌꯥꯗ ꯈꯨꯟꯖꯥꯁꯤꯡꯅ ꯃꯅꯤꯡ ꯇꯧꯅ ꯂꯝꯂꯛꯀꯤ ꯁꯥ ꯎꯆꯦꯛꯁꯤꯡ ꯂꯦꯞꯇꯅ ꯍꯥꯠꯄꯗ ꯅꯠꯇꯅ ꯐꯣꯡꯅ ꯀꯩꯊꯦꯜ ꯀꯌꯥꯗ ꯇꯥꯡꯂꯕ ꯃꯈꯜꯒꯤ ꯁꯥ ꯎꯆꯦꯛ ꯀꯌꯥ ꯌꯣꯟꯕꯗ ꯌꯦꯡꯁꯤꯟꯕꯤꯅꯕ ꯂꯩꯇ꯭ꯔꯤ꯫ ꯍꯤꯔꯝꯁꯤꯗ ISTV ꯅ꯭ꯌꯨꯁꯀꯤ ꯑꯈꯟꯅꯕ ꯇꯤꯝ ꯑꯃꯅ ꯊꯤꯖꯤꯟꯕꯗ ꯍꯟꯗꯛꯇ ꯁꯦꯅꯥꯄꯇꯤ ꯗꯤꯁꯇ꯭ꯔꯤꯛꯀꯤ ꯋꯤꯂꯤꯌꯝ ꯈꯨꯂꯦꯟ ꯑꯦꯔꯤꯌꯥꯗ ꯁꯥꯖꯜ ꯑꯃꯗꯤ ꯁꯥꯕꯦꯡ ꯑꯃꯃꯝ ꯍꯥꯠꯂꯝꯕ ꯊꯦꯡꯅꯔꯛꯈꯤ꯫ ꯁꯥꯁꯤꯡ ꯑꯗꯨ ꯃꯆꯦꯠ ꯇꯥꯅ ꯁꯦꯝꯗꯣꯛꯂꯒ ꯈꯨꯟꯖꯥꯁꯤꯡꯅ ꯌꯦꯟꯅꯈꯤ꯫ ꯆꯠꯅꯕꯤꯒꯤ ꯃꯇꯨꯡ ꯏꯟꯅ ꯃꯀꯣꯛꯀꯤ ꯁꯔꯨꯛ ꯑꯗꯨꯅ ꯈꯨꯂꯥꯛꯄꯒꯤ ꯁꯔꯨꯛ ꯇꯝꯗꯨꯅ ꯄꯤꯛꯂꯤꯕ ꯑꯉꯥꯡꯁꯤꯡꯅ ꯃꯩꯗ ꯌꯥꯏꯊꯣꯛꯄꯁꯨ ꯊꯦꯡꯅꯔꯛꯈꯤ꯫ ꯂꯝꯂꯛꯀꯤ ꯁꯥ ꯎꯆꯦꯛꯁꯤꯡ ꯂꯦꯞꯇꯅ ꯍꯥꯠꯄ ꯑꯁꯤꯒꯤ ꯃꯇꯥꯡꯗ ꯚꯦꯇꯦꯔꯥꯟ ꯖꯔꯅꯦꯂꯤꯁ ꯁꯂꯥꯝ ꯚꯥꯔꯠ ꯚꯨꯁꯟꯅ ꯐꯣꯡꯗꯣꯔꯛꯄ ꯋꯥꯐꯝ꯫ ꯎꯃꯪ ꯋꯥꯃꯪꯗ ꯂꯩꯕ ꯁꯥ ꯉꯥ ꯎꯆꯦꯛ ꯋꯥꯌꯥ ꯃꯌꯥꯝꯁꯤꯡꯁꯦ ꯉꯥꯛꯀꯅꯤ ꯁꯤꯅꯦꯕ꯫ ꯑꯗꯨ ꯃꯅꯤꯄꯨꯔꯗꯗꯤ, ꯃꯅꯤꯄꯨꯔꯁꯦ ꯅꯍꯥꯟ ꯍꯥꯏꯈꯤꯗ ꯁꯔꯨꯛ 100ꯒꯤ ꯃꯅꯨꯡꯗ ꯑꯁꯦꯡꯕ ꯎꯃꯪꯗꯤ 5% ꯐꯥꯎ ꯌꯧꯗ꯭ꯔꯤ꯫ ꯐꯣꯔꯦꯁ ꯑꯦꯔꯤꯌꯥ ꯍꯥꯏꯔꯒ ꯎ ꯍꯧꯗꯕ ꯉꯥꯛꯇ ꯂꯩꯕ꯫ ꯍꯧꯔꯤꯕ ꯀꯥꯡꯕꯨ ꯈꯔ ꯂꯩꯍꯧꯔꯤꯕ ꯃꯁꯤꯗ ꯂꯩꯕ ꯁꯥ ꯉꯥꯁꯤꯡꯁꯦ, ꯃꯁꯤꯅ ꯑꯩꯈꯣꯏꯒꯤ ꯃꯔꯨꯑꯣꯏꯅ ꯆꯤꯡꯃꯤꯁꯤꯡꯅ, ꯆꯤꯡꯗ ꯂꯩꯕ ꯆꯤꯡꯃꯤꯁꯤꯡꯅ ꯅꯨꯃꯤꯠ ꯈꯨꯗꯤꯡꯒꯤ ꯂꯦꯞꯇꯅ ꯁꯨꯝ ꯆꯥꯊꯣꯛꯄ꯫ ꯅꯨꯃꯤꯠ ꯈꯨꯗꯤꯡꯒꯤ ꯁꯖꯤ ꯂꯩꯒꯦ ꯐꯪꯉꯤ, ꯁꯕꯧ ꯂꯩꯒꯦ ꯐꯪꯉꯤ, ꯁꯥꯁꯦ ꯃꯈꯜ ꯃꯔꯤ ꯃꯉꯥꯁꯦ ꯑꯗꯨꯝ ꯅꯨꯃꯤꯠ ꯈꯨꯗꯤꯡꯒꯤ ꯂꯝꯑꯣꯛ ꯐꯪꯉꯤ, ꯌꯣꯡ ꯐꯪꯉꯤ꯫ ꯀꯔꯤꯒꯨꯝꯕ ꯖꯒꯥ ꯈꯔꯗꯗꯤ, ꯎꯈ꯭ꯔꯨꯜꯒꯨꯝꯕꯗꯗꯤ ꯍꯥꯎꯁꯤ ꯇꯧꯕꯗ ꯐꯥꯔꯁ ꯄ꯭ꯔꯥꯏꯖꯁꯦ ꯂꯝꯑꯣꯛꯅ ꯑꯣꯏꯅꯩ, ꯂꯝꯁꯥ ꯍꯥꯏꯅ꯫ ꯏꯝꯐꯥꯜꯗꯒꯤ ꯑꯥꯏꯖꯣꯜ ꯆꯠꯄ ꯃꯇꯝꯗꯁꯨ, ꯒꯨꯏꯊꯦ ꯔꯣꯝꯗ ꯆꯠꯄ ꯃꯇꯝꯗ ꯃꯐꯝ ꯑꯃꯈꯛ ꯂꯩ, ꯖꯪꯒꯜꯗ, ꯇꯨꯏꯃꯥ ꯃꯅꯥꯛꯇ꯫ ꯅꯨꯃꯤꯠ ꯈꯨꯗꯤꯡꯒꯤ ꯁꯥꯁꯦ ꯀꯦꯖꯤ ꯀꯦꯖꯤ ꯌꯣꯜꯂꯤ, ꯁꯥ ꯑꯌꯥꯏꯕꯁꯦ꯫ ISTV ꯅ꯭ꯌꯨꯁꯀꯤ ꯇꯤꯝ ꯑꯗꯨꯅ ꯅꯨꯃꯤꯠ ꯑꯗꯨꯃꯛꯇꯗ ꯁꯦꯅꯥꯄꯇꯤ ꯕꯖꯥꯔꯗ ꯁꯥ ꯃꯔꯛ ꯉꯥ ꯃꯔꯛ ꯍꯥꯏꯔꯒ ꯈꯪꯅꯕ ꯑꯇꯥꯡꯕ ꯂꯝꯂꯛꯀꯤ ꯁꯥ ꯑꯃꯁꯨ ꯂꯨꯄꯥ 650ꯗ ꯌꯣꯟꯕ ꯊꯦꯡꯅꯔꯛꯈꯤ꯫ ꯃꯁꯤꯗ ꯅꯠꯇꯅ ꯁꯦꯝꯗꯣꯛꯂꯕ ꯁꯥꯐꯧ ꯄ꯭ꯂꯦꯠꯇ ꯂꯨꯄꯥ 550ꯗ ꯌꯣꯜꯂꯝꯕꯁꯨ ꯊꯦꯡꯅꯈꯤ꯫ ꯂꯝꯂꯛꯀꯤ ꯁꯥ ꯎꯆꯦꯛꯁꯤꯡ ꯀꯟꯅꯕ ꯑꯥꯏꯟ ꯂꯩꯔꯕꯁꯨ ꯆꯠꯅꯗꯕ ꯐꯤꯕꯝꯗ ꯂꯩꯔꯤꯕ ꯑꯁꯤꯒꯤ ꯃꯇꯥꯡꯗꯁꯨ ꯁꯂꯥꯝ ꯚꯥꯔꯠꯚꯨꯁꯟꯅ ꯋꯥꯐꯝ ꯀꯌꯥ ꯐꯣꯡꯗꯣꯔꯛꯂꯤ꯫ ꯑꯀꯤꯕ ꯑꯃ ꯂꯩꯇꯕꯅꯤꯅ ꯇꯛꯇꯅ ꯍꯥꯠꯇꯣꯛꯏ꯫ ꯑꯩ ꯅꯣꯡꯃ ꯆꯠꯆꯔꯨꯏ ꯎꯈ꯭ꯔꯨꯜꯗ, ꯁꯤꯔꯣꯏ ꯆꯤꯡꯂꯣꯝꯗ꯫ ꯑꯩꯈꯣꯏꯒꯤ ꯃꯥꯏꯒ꯭ꯔꯦꯇꯔꯤ ꯕꯔꯗ, ꯔꯁꯤꯌꯥꯗꯒꯤ ꯄꯥꯏꯔꯛꯄꯅꯤ ꯍꯥꯏ, ꯎꯆꯦꯛ ꯃꯈꯜ ꯑꯃ ꯂꯩꯍꯧꯋꯤ꯫ ꯎꯆꯦꯛꯁꯤꯒꯤ ꯃꯈꯣꯡꯗ ꯄ꯭ꯂꯥꯁꯇꯤꯛꯀꯤ ꯑꯩꯈꯣꯏꯒꯤ ꯇꯦꯛ ꯑꯃ, ꯅꯝꯕꯔ ꯊꯥꯕ ꯑꯃ ꯌꯥꯎꯋꯤ꯫ ꯎꯆꯦꯛ ꯑꯃꯃꯝꯗ ꯑꯃꯃꯝ ꯌꯥꯎꯋꯤ꯫ ꯑꯗꯨ ꯌꯨꯝ ꯑꯃꯗ ꯑꯗꯨꯒꯨꯝꯕ ꯇꯦꯛ ꯊꯥꯕꯁꯦ ꯆꯕꯨꯟ ꯆꯕꯨꯟ ꯌꯥꯜꯂ ꯂꯩꯍꯧꯋꯤ꯫ ꯑꯗꯨ ꯎꯆꯦꯛ ꯀꯌꯥꯝ ꯍꯥꯠꯂꯦ꯫ ꯃꯅꯤꯄꯨꯔꯗꯗꯤ ꯋꯥꯏꯜ ꯂꯥꯏꯐ ꯄ꯭ꯔꯣꯇꯦꯛꯁꯟ ꯑꯦꯛꯁꯦ ꯁꯨꯛꯂꯩ ꯂꯩꯇꯦ, ꯀꯔꯤꯝꯇ ꯆꯠꯅꯗꯦ꯫ ꯃꯣꯏꯅ ꯄꯪꯍꯥꯏ ꯍꯥꯏꯕ ꯋꯥꯅꯤ, ꯄ꯭ꯔꯦꯛꯇꯤꯀꯦꯜꯗ ꯀꯔꯤꯝ ꯆꯠꯅꯗꯦ꯫ ꯃꯁꯤꯅꯤ ꯈ꯭ꯋꯥꯏꯗꯒꯤ ꯅꯨꯡꯉꯥꯏꯇꯕꯁꯦ꯫ ꯑꯦꯅꯤꯃꯦꯜ ꯔꯥꯏꯠ ꯑꯦꯛꯇꯤꯚꯤꯁꯁꯤꯡꯅ ꯂꯝꯂꯛꯀꯤ ꯁꯥ ꯎꯆꯦꯛꯁꯤꯡꯗ ꯅꯠꯇꯅ ꯌꯨꯝꯗ ꯌꯣꯛꯄ ꯁꯥ ꯎꯆꯦꯛꯁꯤꯡ ꯐꯥꯎꯕ ꯍꯥꯠꯄꯗꯤ ꯂꯥꯏꯔꯗꯨꯅ ꯑꯣꯠꯄ ꯅꯩꯕ ꯌꯥꯔꯣꯏ ꯍꯥꯏꯗꯨꯅ ꯈꯣꯡꯖꯪ ꯆꯪꯁꯤꯜꯂꯤꯉꯩ ꯆꯔꯛꯁꯤꯗ ꯃꯅꯤꯄꯨꯔꯗ ꯂꯝꯂꯛꯀꯤ ꯁꯥ ꯎꯆꯦꯛꯁꯤꯡ ꯑꯊꯤꯡꯕ ꯌꯥꯎꯗꯅ ꯂꯦꯞꯇꯅ ꯍꯥꯠꯇꯣꯛꯄꯒꯤ ꯋꯥꯐꯝ ꯇꯔꯥꯏꯅ ꯂꯧꯕ ꯆꯨꯝꯂꯣꯏ꯫ ꯍꯤꯔꯝꯁꯤꯗ ꯃꯔꯤ ꯂꯩꯅꯕꯁꯤꯡꯅ ꯑꯀꯟꯕ ꯃꯤꯠꯌꯦꯡ ꯆꯪꯕ ꯆꯨꯝꯒꯅꯤ꯫ ꯌꯥꯝꯕ ꯃꯣꯏꯔꯥꯡꯊꯦꯝ ꯑꯃꯗꯤ ꯖꯌꯟꯇ ꯁꯔꯃꯒ ꯂꯣꯏꯅꯅ ꯄꯥꯎꯗꯝꯖꯔꯤꯕ ꯔꯤꯆꯥꯔꯗ ꯔꯟꯖꯟ, ISTV news, Senapati district. Mister world title ꯂꯧꯔꯛꯈ꯭ꯔꯕ doctor Shantikumar ꯃꯩꯇꯩꯕꯨ ꯑꯃꯗꯥꯒꯤ ꯃꯥꯏꯀꯩꯗꯒꯤ ꯇꯔꯥꯝꯅ ꯑꯣꯛꯄꯒ ꯂꯣꯏꯅꯅ ꯊꯥꯒꯠꯄ ꯐꯣꯡꯗꯣꯔꯛꯂꯤ꯫ ꯑꯃꯗꯥꯅ ꯊꯥꯗꯣꯔꯛꯄ ꯆꯦꯔꯣꯜ ꯑꯁꯤꯅ ꯂꯝꯗꯝ ꯑꯁꯤꯒꯤ ꯃꯥꯏ ꯄꯨꯔꯛꯂꯤꯕ ꯗꯣꯛꯇꯔ ꯁꯥꯟꯇꯤꯀꯨꯃꯥꯔꯕꯨ ꯃꯅꯤꯄꯨꯔꯒꯤ ꯆꯤꯐ ꯃꯤꯅꯤꯁꯇꯔ, ꯀꯦꯕꯤꯅꯦꯠ ꯃꯤꯅꯤꯁꯇꯔ ꯑꯃꯗꯤ ꯌꯨꯊ ꯑꯦꯐꯤꯌꯔꯁ ꯑꯦꯟ ꯁ꯭ꯄꯣꯔꯠꯁꯀꯤ ꯑꯣꯐꯤꯁꯤꯌꯦꯜ ꯌꯥꯎꯅ ꯁ꯭ꯇꯦꯠꯀꯤ ꯊꯥꯛꯇ ꯑꯣꯛꯇꯨꯅ ꯏꯀꯥꯏ ꯈꯨꯝꯅꯕ ꯆꯨꯝꯕ꯭ꯔꯥ ꯍꯥꯏꯅ ꯈꯜꯂꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯑꯣꯖꯥ ꯑꯣꯏꯔꯤꯕꯁꯤꯡꯒꯤ ꯃꯔꯛꯇ ꯃꯤꯑꯣꯏ ꯈꯔꯅ ꯃꯁꯥꯒꯤ ꯑꯣꯖꯥ ꯑꯣꯏꯕꯒꯤ ꯁꯤꯟꯐꯝ ꯑꯗꯨꯕꯨ ꯑꯇꯣꯞꯄ ꯃꯤꯑꯣꯏ ꯑꯃꯗ ꯄꯩꯁꯥ ꯈꯔ ꯄꯤꯔꯒ ꯁꯤꯟꯅꯊꯣꯛꯄ ꯑꯃꯗꯤ ꯑꯣꯖꯥ ꯑꯣꯏꯔꯤꯕ ꯃꯤꯑꯣꯏ ꯑꯗꯨꯅ ꯃꯌꯨꯝꯗ ꯂꯩꯔꯒ ꯇꯣꯂꯣꯞ ꯆꯥꯕꯒꯤ ꯊꯕꯛ ꯆꯠꯊꯕ ꯌꯥꯎꯔꯤꯕ ꯑꯁꯤ ꯃꯔꯤ ꯂꯩꯅꯕꯁꯤꯡꯅ ꯌꯦꯡꯁꯤꯟꯕ ꯃꯇꯝ ꯌꯧꯔꯦ꯫ ꯋꯥꯐꯝ ꯑꯁꯤ ꯃꯅꯤꯄꯨꯔ ꯑꯦꯂꯥꯌꯟꯁ ꯐꯣꯔ ꯆꯥꯏꯜ ꯔꯥꯏꯠꯁꯀꯤ ꯀꯟꯚꯦꯅꯔ K Pradeep ꯀꯨꯃꯥꯔꯅ ꯉꯁꯤ ꯍꯣꯇꯦꯜ ꯏꯝꯐꯥꯜꯗ ꯄꯥꯡꯊꯣꯛꯄ Status of Rights to Education in Manipur ꯍꯥꯏꯕ ꯀꯟꯁꯜꯇꯦꯁꯟ ꯄ꯭ꯔꯣꯒ꯭ꯔꯥꯝ ꯍꯧꯗꯣꯛꯄꯒꯤ ꯊꯧꯔꯝꯗ ꯍꯥꯏꯈꯤꯕꯅꯤ꯫ ꯃꯅꯤꯄꯨꯔ ꯑꯦꯂꯥꯌꯟꯁ ꯐꯣꯔ ꯆꯥꯏꯜ ꯔꯥꯏꯠꯁꯅ ꯆꯥꯏꯜ ꯔꯥꯏꯠꯁ ꯑꯦꯟ ꯌꯨ, ꯀ꯭ꯔꯥꯏ ꯀꯣꯜꯀꯇꯥꯒ ꯄꯨꯟꯅ ꯈꯨꯠꯁꯝꯅꯗꯨꯅ ꯄꯥꯡꯊꯣꯛꯄ ꯊꯧꯔꯝ ꯑꯗꯨꯗ ZEO zone 1 ꯒꯣꯄꯤꯃꯣꯍꯟ, ZEO zone 2 H Hema ꯌꯥꯎꯅ ꯃꯔꯤ ꯂꯩꯅꯕ ꯃꯤꯑꯣꯏ ꯀꯌꯥ ꯁꯔꯨꯛ ꯌꯥꯈꯤ꯫ ꯅꯣꯡꯃꯒꯤ ꯑꯣꯏꯕ ꯀꯟꯁꯜꯇꯦꯁꯟ ꯄ꯭ꯔꯣꯒ꯭ꯔꯥꯝ ꯑꯗꯨꯗ ꯃꯍꯩꯔꯣꯏꯒꯤ ꯁꯪꯁꯊꯥꯟ, ꯑꯣꯖꯥꯁꯤꯡ ꯑꯃꯗꯤ ꯃꯍꯩꯔꯣꯏ ꯀꯌꯥꯁꯨ ꯁꯔꯨꯛ ꯌꯥꯈꯤ꯫ ꯀ꯭ꯔꯥꯏꯒꯤ ꯃꯤꯍꯨꯠ ꯑꯁ꯭ꯋꯤꯅꯤ ꯀꯨꯃꯥꯔ ꯘꯣꯁ ꯑꯃꯗꯤ ꯖꯂꯥꯝ ꯆꯧꯙꯨꯔꯤꯅ Rights to Education, State and Nations ꯑꯃꯗꯤ RTE implementation ꯁ꯭ꯇꯦꯇꯁꯀꯤ ꯃꯇꯥꯡꯗ ꯋꯥ ꯉꯥꯡꯈꯤ꯫ ꯃꯅꯤꯄꯨꯔ ꯑꯦꯂꯥꯌꯟꯁ ꯐꯣꯔ ꯆꯥꯏꯜ ꯔꯥꯏꯠꯁꯀꯤ ꯀꯟꯚꯦꯅꯔ K Pradeep ꯀꯨꯃꯥꯔꯅ ꯔꯥꯏꯠ ꯇꯨ ꯑꯦꯗꯨꯀꯦꯁꯟ ꯃꯅꯤꯄꯨꯔꯒꯤ ꯃꯍꯩ ꯇꯝꯂꯤꯕ ꯃꯍꯩꯔꯣꯏꯁꯤꯡꯗ ꯀꯌꯥ ꯌꯥꯝꯅ ꯀꯥꯟꯅꯕ ꯄꯤꯕꯒꯦ ꯑꯃꯗꯤ ꯅꯤꯡꯊꯤꯅ ꯆꯂꯥꯏꯕ ꯉꯝꯂꯤꯕ꯭ꯔꯥ ꯍꯥꯏꯕꯒꯤ ꯃꯇꯥꯡꯗ ꯅꯩꯅꯕ ꯆꯨꯝꯒꯅꯤ꯫ ꯏꯂꯤꯃꯦꯟꯇꯔꯤ ꯁ꯭ꯀꯨꯜꯁꯤꯡꯗ ꯂꯩꯔꯤꯕ ꯑꯉꯥꯡꯁꯤꯡꯗ ꯐꯪꯐꯝ ꯊꯣꯛꯄꯁꯤꯡ ꯐꯪꯂꯤꯕ꯭ꯔꯥ, ꯑꯣꯖꯥꯁꯤꯡꯅ ꯃꯍꯩꯔꯣꯏꯁꯤꯡ ꯃꯍꯩ ꯇꯝꯕꯤꯕꯒꯤ ꯃꯍꯨꯠꯇ ꯑꯅꯦꯛꯄ ꯃꯤ ꯊꯝꯗꯨꯅ ꯁ꯭ꯀꯨꯜ ꯀꯥꯍꯟꯕ ꯊꯧꯑꯣꯡ ꯑꯁꯤ ꯑꯆꯨꯝꯕ꯭ꯔꯥ ꯍꯥꯏꯕꯁꯤ ꯅꯩꯅꯕ ꯆꯪꯏ꯫ ꯑꯦꯂꯤꯃꯦꯟꯇꯔꯤ ꯁ꯭ꯀꯨꯜꯗ ꯑꯣꯖꯥꯁꯤꯡꯒꯤ ꯁ꯭ꯀꯨꯜ ꯀꯥꯕꯒꯤ ꯆꯥꯡ ꯈꯪꯅꯅꯕ ꯕꯥꯏꯑꯣꯃꯦꯇ꯭ꯔꯤꯛ ꯇꯧꯕꯒꯤ ꯇꯉꯥꯏꯐꯗꯕ ꯂꯩꯔꯦ ꯍꯥꯏꯈꯤ꯫ ꯑꯣꯖꯥꯒꯤ ꯁꯤꯟꯐꯝ ꯁꯥꯡꯗꯣꯛꯄꯒꯤ ꯊꯕꯛꯁꯦ ꯃꯁꯤ ꯌꯥꯝ ꯊꯨꯅ ꯌꯦꯡꯁꯤꯟꯕꯤꯕ ꯑꯃ ꯆꯪꯉꯤ꯫ ꯂꯣꯏꯅꯅ ꯃꯁꯤꯒꯤ ꯂꯤꯒꯦꯜ ꯑꯦꯛꯁꯟ ꯂꯧꯕ ꯍꯦꯟꯅ ꯅꯨꯡꯉꯥꯏꯅꯕꯒꯤꯗꯃꯛꯇ ꯑꯩꯈꯣꯏꯅ ꯕꯥꯏꯑꯣꯃꯦꯇ꯭ꯔꯤꯛꯁ ꯑꯦꯇꯦꯟꯗꯦꯟꯁꯁꯦ, it should be introduced in all the elementary schools in the state. ꯁꯤꯅ ꯁꯣꯏꯗꯅ ꯆꯦꯛ ꯇꯧꯕꯗ ꯌꯥꯝ ꯈꯨꯗꯣꯡ ꯆꯥꯒꯅꯤ, ꯑꯦꯀꯥꯎꯟꯇꯦꯕꯤꯂꯤꯇꯤꯁꯦ ꯍꯦꯟꯒꯠꯍꯟꯕꯗ ꯍꯦꯟꯅ ꯐꯒꯅꯤ ꯍꯥꯏꯅ ꯑꯩꯈꯣꯏ ꯈꯟꯖꯩ꯫ ꯃꯦꯒꯤ ꯇꯥꯡ 12ꯗꯒꯤ ꯍꯩꯉꯥꯡ ꯕ꯭ꯂꯣꯛ ꯀꯣꯡꯒ꯭ꯔꯦꯁ ꯀꯃꯤꯇꯤꯅ MLA N ꯕꯤꯔꯦꯟꯒꯤ ꯂꯨꯆꯤꯡ ꯃꯈꯥꯗ ꯀꯦꯟꯗ꯭ꯔ ꯑꯁꯤꯒꯤ ꯃꯅꯨꯡꯗ ꯄꯥꯛ ꯁꯟꯅ ꯎ ꯊꯥꯕꯒꯤ ꯊꯕꯛ ꯆꯠꯊꯔꯛꯄ ꯑꯗꯨ ꯖꯨꯂꯥꯏꯒꯤ ꯇꯥꯡ 28ꯗ ꯂꯣꯏꯁꯤꯟꯈ꯭ꯔꯦ꯫ ꯂꯥꯏꯐꯝ ꯈꯨꯅꯧ ꯃꯃꯥꯡ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯂꯣꯏꯁꯤꯟꯕꯒꯤ ꯊꯧꯔꯝ ꯑꯗꯨꯗ MLA N Biren, ꯍꯩꯉꯥꯡ ꯕ꯭ꯂꯣꯛ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯅꯟꯗꯂꯥꯜ ꯑꯉꯣꯝꯆꯥ ꯌꯥꯎꯅ ꯃꯤꯑꯣꯏ ꯀꯌꯥꯅ ꯁꯔꯨꯛ ꯌꯥꯈꯤ꯫ ꯂꯩꯈꯤꯗ꯭ꯔꯕ ꯃꯤꯑꯣꯏ ꯑꯃꯒꯤ ꯁ꯭ꯔꯥꯙ ꯀꯔꯃꯒ ꯃꯔꯤ ꯂꯩꯅꯅ ꯁꯪꯀꯤꯔꯇꯣꯟꯒꯤ ꯁꯛꯅꯥꯏꯔꯕ ꯄꯨꯡ ꯌꯩꯕ ꯑꯃꯗꯤ ꯁꯩꯁꯛꯄꯁꯤꯡ ꯅꯦꯛꯂꯕ ꯃꯇꯨꯡꯗ ꯔꯨꯞꯔꯥꯒꯤ ꯀꯥꯡꯕꯨꯅ ꯑꯣꯏꯅ ꯁꯛꯂꯒꯅꯤ ꯍꯥꯏꯅ ꯍꯥꯏꯗꯣꯔꯛꯄꯕꯨ ꯃꯅꯤꯄꯨꯔ ꯏꯅꯥꯠ ꯀꯟꯕ ꯂꯨꯞꯅ ꯌꯥꯅꯤꯡꯗꯕ ꯐꯣꯡꯗꯣꯛꯈ꯭ꯔꯦ꯫ ꯃꯁꯤꯒꯤ ꯃꯇꯥꯡꯗ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯄ ꯄꯥꯎꯃꯤꯁꯤꯡꯒ ꯎꯅꯕ ꯑꯃꯗ ꯃꯅꯤꯄꯨꯔ ꯏꯅꯥꯠ ꯀꯟꯕ ꯂꯨꯞꯀꯤ ꯋꯥꯉꯥꯡꯂꯣꯏ ꯅꯕ ꯋꯥꯔꯦꯞꯄ, ꯄꯗꯃꯁ꯭ꯔꯤ S ꯊꯥꯅꯦꯜ, ꯒꯨꯔꯨ L ꯂꯥꯛꯄꯇꯤ ꯑꯃꯗꯤ ꯒꯨꯔꯨ N ꯁ꯭ꯌꯥꯝꯆꯥꯟꯁꯨ ꯁꯔꯨꯛ ꯌꯥꯈꯤ꯫ ꯄꯗꯃꯁ꯭ꯔꯤ S ꯊꯥꯅꯦꯜꯅ ꯐꯣꯡꯗꯣꯛꯈꯤꯕꯗ, ꯑꯥꯒꯁꯀꯤ ꯇꯥꯡ 3ꯗ ꯋꯥꯡꯈꯩꯗ ꯀꯔꯃ ꯑꯃꯒꯤꯗꯃꯛꯇ ꯃꯈꯣꯏ ꯑꯍꯨꯝꯗ ꯕꯥꯇꯟ ꯂꯥꯛꯈꯤ꯫ ꯃꯗꯨꯒꯤ ꯃꯇꯨꯡꯗ ꯃꯈꯣꯏ ꯑꯍꯨꯝꯗ ꯇꯣꯉꯥꯟ ꯇꯣꯉꯥꯟꯕ ꯋꯥꯐꯝꯁꯤꯡ ꯌꯨꯝ ꯃꯥꯡꯕ ꯌꯥꯎꯔꯦ, ꯀꯔꯃ ꯑꯗꯨ ꯇꯣꯛꯄ ꯇꯥꯔꯦ ꯑꯃꯗꯤ ꯔꯨꯞꯔꯥꯒꯅ ꯃꯍꯨꯠ ꯁꯤꯜꯂꯒꯅꯤ ꯍꯥꯏꯕ ꯋꯥꯐꯝꯁꯤꯡ ꯊꯝꯂꯗꯨꯅ ꯀꯔꯃ ꯑꯗꯨꯒꯤꯗꯃꯛꯇ ꯃꯈꯣꯏꯗ ꯍꯥꯟꯅ ꯍꯥꯏꯔꯝꯕ ꯋꯥꯐꯝꯁꯤꯡ ꯑꯗꯨ ꯇꯣꯛꯂꯒꯦ ꯍꯥꯏꯅ ꯈꯪꯍꯜꯂꯛꯈꯤꯕꯅꯤ꯫ ꯅꯕ ꯋꯥꯔꯦꯞꯄꯅ ꯃꯈꯣꯏꯅ ꯁꯛꯍꯟꯅꯤꯡꯕ ꯃꯤꯑꯣꯏꯁꯤꯡꯗ ꯏꯁꯩ ꯁꯛꯍꯟꯕꯗ ꯀꯔꯤꯁꯨ ꯑꯀꯥꯏꯕ ꯂꯩꯇꯦ꯫ ꯂꯨꯞ ꯑꯁꯤꯅ ꯑꯦꯛ ꯑꯃꯒꯤ ꯃꯈꯥꯗ ꯂꯝꯗꯝꯁꯤꯗ ꯐꯝꯁꯛ ꯑꯣꯏꯅ ꯁꯛꯄ ꯌꯥꯔꯣꯏ ꯍꯥꯏꯈꯤꯕ ꯋꯥꯐꯝ ꯂꯩꯈ꯭ꯔꯦ꯫ ꯑꯥꯒꯁꯀꯤ ꯇꯥꯡ 3 ꯑꯁꯤ ꯂꯨꯞ ꯑꯁꯤꯅ ꯍꯥꯏꯔꯤꯕ ꯃꯇꯝ ꯑꯗꯨ ꯐꯥꯎꯕꯗꯤ ꯌꯧꯗ꯭ꯔꯤ꯫ ꯑꯗꯨꯝ ꯑꯣꯏꯅꯃꯛ, ꯃꯤꯌꯥꯝꯅ ꯏꯀꯥꯏ ꯈꯨꯝꯅꯔꯤꯕ ꯑꯣꯖꯥ ꯑꯍꯨꯝ ꯑꯁꯤꯗ ꯎꯠꯂꯤꯕ ꯊꯧꯑꯣꯡ ꯑꯁꯤꯗꯤ ꯂꯨꯞꯅ ꯇꯔꯥꯏꯅ ꯂꯧꯗꯦ꯫ ꯏꯅꯥꯠꯄꯨ ꯏꯀꯥꯏ ꯈꯨꯝꯅꯗꯕ ꯊꯧꯑꯣꯡꯅꯤ꯫ ꯍꯤꯔꯝ ꯑꯁꯤꯗ ꯂꯨꯞꯅ ꯑꯀꯟꯕ ꯃꯤꯠꯌꯦꯡ ꯆꯪꯒꯅꯤ ꯍꯥꯏꯈꯤ꯫ ꯅꯥꯇ꯭ꯌ ꯁꯪꯒꯤꯇꯝꯒꯤ ꯒꯨꯔꯨ ꯑꯍꯨꯝꯕꯨ ꯌꯥꯝꯅ ꯄꯤꯛꯄ ꯑꯉꯥꯡ ꯃꯆꯥꯗ ꯆꯠꯀꯗꯕ ꯇ꯭ꯔꯤꯠꯃꯦꯟ, ꯑꯗꯨꯃꯥꯏꯅ ꯌꯥꯝꯅ ꯀꯔꯦꯝ ꯀꯊꯥꯏꯅꯕ ꯇꯧꯔꯛꯄ ꯑꯁꯤꯗ ꯃꯅꯤꯄꯨꯔꯤ ꯏꯅꯥꯠ ꯀꯟꯕ ꯂꯨꯞꯀꯤ ꯃꯥꯏꯀꯩꯗꯒꯤꯗꯤ ꯃꯁꯤ ꯑꯆꯧꯕ ꯏꯟꯁꯜꯠ ꯑꯃꯅꯤ ꯍꯥꯏꯅ ꯂꯧꯗꯕ ꯉꯝꯗꯦ꯫ ꯃꯔꯝ ꯑꯗꯨꯅ ꯃꯁꯤ ꯀꯔꯤ ꯇꯧꯕ ꯌꯥꯕꯒꯦ, ꯍꯥꯏꯔꯤꯕ ꯊꯕꯛ ꯑꯁꯤꯗ ꯂꯨꯞꯀꯤ ꯃꯥꯏꯀꯩꯗꯒꯤ ꯀꯔꯤ ꯇꯧꯕ ꯌꯥꯕꯒꯦ ꯍꯥꯏꯕꯒꯤ ꯄꯣꯠ ꯑꯗꯨꯗ ꯑꯩꯈꯣꯏ ꯌꯥꯝ ꯀꯨꯞꯅ ꯅꯩꯅꯖꯒꯅꯤ꯫ ꯃꯗꯨ ꯑꯩꯈꯣꯏ ꯊꯕꯛ ꯑꯣꯏꯅ ꯑꯩꯈꯣꯏ ꯄꯥꯡꯊꯣꯛꯆꯔꯛꯀꯅꯤ꯫ ꯑꯌꯥꯡꯄꯜꯂꯤ ꯔꯣꯗ ꯄꯥꯛꯊꯣꯛꯄꯒꯤ ꯃꯇꯥꯡꯗ DDK ꯕꯥꯏꯂꯦꯟ ꯄꯣꯔꯣꯝꯄꯥꯠ ꯃꯆꯤꯟꯗꯒꯤ ꯍꯧꯔꯒ ꯂꯝꯂꯣꯡ ꯕꯖꯥꯔ ꯐꯥꯎꯕꯗ ꯂꯩꯔꯤꯕ ꯁꯣꯔꯣꯛ ꯑꯁꯤꯒ ꯍꯦꯛ ꯊꯪꯅꯕꯗ ꯂꯩꯔꯤꯕ ꯅꯥꯀꯜ ꯑꯅꯤꯃꯛꯀꯤ ꯃꯤꯑꯣꯏ ꯀꯌꯥꯅ ꯃꯤꯐꯝ ꯄꯥꯡꯊꯣꯛꯈ꯭ꯔꯦ꯫ ꯂꯝꯕꯤ ꯃꯌꯥꯏꯗꯒꯤ ꯐꯨꯠ 50-50 ꯂꯧꯁꯤꯜꯂꯒ ꯐꯨꯠ 100 ꯄꯥꯛꯊꯣꯛꯀꯗꯧꯔꯤꯕ ꯑꯁꯤꯅ ꯂꯝꯕꯤꯒꯤ ꯅꯥꯀꯜꯗ ꯂꯩꯔꯤꯕ ꯄꯇꯥꯗꯥꯔꯁꯤꯡꯗ ꯊꯦꯡꯅꯒꯗꯧꯔꯤꯕ ꯑꯋꯥꯕꯁꯤꯡ ꯑꯁꯤ ꯌꯦꯡꯕꯤꯔꯒ ꯁꯔꯀꯥꯔꯅ ꯐꯨꯠ 50ꯗ ꯍꯟꯊꯕꯤꯅꯅꯕ ꯁꯔꯀꯥꯔꯗ ꯍꯥꯏꯖꯕ ꯍꯥꯏꯅ ꯋꯥꯔꯦꯞ ꯂꯧꯈ꯭ꯔꯦ꯫ ꯄꯥꯎꯒꯤ ꯃꯔꯛꯇ ꯑꯇꯦꯟꯕ ꯕ꯭ꯔꯦꯛ ꯑꯃꯇꯪꯒ ꯑꯃꯨꯛ ꯍꯟꯅ ꯂꯧꯃꯤꯟꯅꯁꯤ꯫ ꯑꯃꯨꯛ ꯍꯟꯅ ꯇꯔꯥꯝꯅ ꯑꯣꯛꯆꯔꯤ꯫ ꯋꯥꯡꯈꯩ ꯀꯩꯊꯦꯜꯒꯤ ꯑꯀꯣꯏꯕ ꯌꯥꯎꯅ ꯑꯟꯗ꯭ꯔꯣ ꯄꯥꯔꯀꯤꯡꯗ ꯅꯣꯡ ꯈꯖꯤꯛꯇꯪ ꯆꯨꯕꯗ ꯏꯁꯤꯡ ꯊꯨꯝꯖꯤꯟꯕ ꯇꯣꯏꯅ ꯊꯣꯛꯄꯗꯒꯤ ꯃꯤꯑꯣꯏ ꯀꯌꯥꯅ ꯑꯋꯥꯕ ꯇꯠꯇꯅ ꯃꯥꯌꯣꯛꯅꯔꯤꯕ ꯑꯁꯤ ꯃꯔꯤ ꯂꯩꯅꯕꯁꯤꯡꯅ ꯀꯣꯛꯍꯟꯅꯅꯕ ꯍꯣꯠꯅꯔꯛꯇꯕꯗꯒꯤ ꯋꯥꯔꯜ ꯌꯨꯅꯥꯏꯇꯦꯗ ꯀ꯭ꯂꯕ ꯋꯥꯡꯈꯩ ꯑꯉꯣꯝ ꯂꯩꯀꯥꯏꯅ ꯁꯤꯟꯗꯨꯅ ꯀꯩꯊꯦꯜꯒꯤ ꯑꯀꯣꯏꯕꯒꯤ ꯃꯐꯝꯁꯤꯡ ꯁꯦꯡꯗꯣꯛꯄ ꯑꯃꯗꯤ ꯏꯔꯝ ꯅꯂꯥ ꯐꯨꯟꯖꯤꯜꯂꯝꯕꯁꯤꯡ JCB ꯁꯤꯖꯤꯟꯅꯗꯨꯅ ꯁꯦꯡꯗꯣꯛꯈ꯭ꯔꯦ꯫ ꯋꯥꯡꯈꯩ ꯀꯩꯊꯦꯜꯒꯤ ꯑꯀꯣꯏꯕꯗ ꯗꯨꯀꯥꯟ ꯐꯝꯕꯁꯤꯡꯅ ꯅꯂꯥ ꯃꯊꯛꯇ ꯀꯨꯞꯁꯤꯟꯗꯨꯅ ꯄꯣꯠ ꯌꯣꯟꯁꯤꯟꯕ ꯑꯃꯗꯤ ꯋꯥꯔꯛꯁꯣꯞ ꯑꯣꯏꯁꯤꯟꯕ ꯀꯌꯥꯁꯨ ꯇꯛꯊꯣꯛꯈ꯭ꯔꯦ꯫ ꯀ꯭ꯂꯕ ꯑꯁꯤꯒꯤ ꯃꯦꯝꯕꯔ ꯑꯃꯅ ꯐꯣꯡꯗꯣꯔꯛꯄꯗ, ꯅꯣꯡ ꯈꯖꯤꯛꯇꯪ ꯆꯨꯕꯒ ꯏꯁꯤꯡ ꯊꯨꯝꯕꯒꯤ ꯑꯋꯥꯕ ꯃꯥꯌꯣꯛꯅꯔꯤꯕ ꯑꯁꯤ ꯀꯣꯛꯅꯅꯕ ꯄꯥꯏꯈꯠꯂꯛꯄ ꯊꯕꯛꯁꯤꯗ ꯃꯤꯌꯥꯝꯅ ꯃꯇꯦꯡ ꯄꯥꯡꯕꯤꯌꯨ, ꯗꯨꯀꯥꯟ ꯐꯝꯂꯤꯕꯁꯤꯡꯅꯁꯨ ꯗ꯭ꯔꯦꯟ ꯃꯊꯛꯇ ꯀꯨꯞꯁꯤꯟꯗꯨꯅ ꯄꯣꯠ ꯌꯣꯟꯕꯒꯤ ꯍꯩꯅꯕꯤ ꯊꯥꯗꯣꯛꯄꯤꯌꯨ ꯍꯥꯏꯈꯤ꯫ ꯃꯇꯨꯡ ꯇꯥꯔꯛꯄꯗꯁꯨ ꯁꯣꯞ ꯑꯣꯅꯔꯁꯤꯡ ꯑꯃꯁꯨꯡ ꯕꯤꯖꯤꯅꯦꯁꯃꯦꯟ ꯇꯧꯕꯤꯔꯤꯕ ꯈ꯭ꯋꯥꯏ ꯄꯨꯝꯅꯃꯛꯅ ꯗ꯭ꯔꯦꯅꯦꯖ ꯁꯤꯁꯇꯦꯝ ꯑꯁꯤ ꯌꯥꯝ ꯅꯤꯠ ꯑꯦꯟ ꯀ꯭ꯂꯤꯟ ꯊꯝꯕꯤꯔꯦꯒ ꯁꯣꯔꯣꯛ ꯃꯌꯥꯏꯗ ꯏꯁꯤꯡ ꯊꯨꯝꯖꯤꯜꯂꯒ, ꯑꯗꯨꯒ ꯁꯣꯔꯣꯛꯁꯤꯗ ꯂꯥꯜꯂꯒ ꯆꯠꯂꯤꯕ ꯄ꯭ꯔꯖꯥꯁꯤꯡꯗ ꯄꯤꯔꯤꯕ ꯑꯌꯦꯠꯄ ꯑꯄꯟꯕ ꯄꯨꯝꯅꯃꯛꯇꯣ ꯑꯗꯨ ꯑꯃꯨꯛ ꯍꯟꯅ ꯊꯣꯛꯍꯟꯗꯅꯕꯒꯤꯗꯃꯛꯇ ꯈ꯭ꯋꯥꯏ ꯄꯨꯝꯅꯃꯛꯅ ꯑꯩꯈꯣꯏꯒꯤ ꯕꯤꯖꯤꯅꯦꯁ ꯇꯧꯕꯤꯔꯤꯕ ꯑꯃꯗꯤ ꯅꯥꯛ ꯌꯦꯠ ꯇꯥꯕꯤꯔꯤꯕ ꯈ꯭ꯋꯥꯏ ꯄꯨꯝꯅꯃꯛꯅ ꯃꯗꯨꯒꯤ ꯍꯧꯖꯤꯛꯀꯤ ꯌꯥꯝ ꯂꯨꯅ ꯅꯥꯟꯅ ꯍꯥꯏꯔꯤꯕ ꯁꯣꯔꯣꯛꯁꯦ ꯀꯪꯍꯜꯂꯒ ꯊꯝꯅꯕꯒꯤ ꯄꯥꯟꯗꯝꯗꯨꯗꯩꯗ ꯑꯗꯨꯝ ꯃꯈꯥ ꯆꯠꯊꯕꯤꯌꯨ ꯍꯥꯏꯕ ꯋꯥꯐꯝꯁꯤꯗ ꯑꯩꯈꯣꯏꯅ ꯋꯥꯡꯖꯤꯡ ꯃ꯭ꯌꯨꯅꯤꯁꯤꯄꯥꯂꯤꯇꯤ ꯃꯥꯏꯀꯩꯗ ꯑꯩꯈꯣꯏꯅ ꯍꯧꯖꯤꯛ ꯃꯔꯨꯑꯣꯏꯕ ꯄꯥꯎ ꯑꯃꯨꯛ ꯍꯟꯅ ꯄꯤꯖꯔꯤ꯫ ꯍꯥꯌꯔ ꯑꯦꯗꯨꯀꯦꯁꯟꯒꯤ ꯃꯇꯥꯡꯗ ꯃꯤꯅꯤꯁꯇꯔ ꯑꯣꯀꯦꯟꯗ꯭ꯔꯣꯅ ꯍꯥꯏꯈꯤꯕ ꯋꯥꯐꯝ ꯊꯕꯛꯇ ꯃꯄꯨꯡ ꯐꯥꯅ ꯑꯣꯟꯊꯣꯛꯄ ꯉꯝꯗ꯭ꯔꯦ ꯑꯃꯗꯤ ꯁ꯭ꯇꯦꯠ ꯑꯁꯤꯗ ꯋꯥꯏꯜꯗ ꯂꯥꯏꯐ ꯄ꯭ꯔꯣꯇꯦꯛꯁꯟ ꯑꯦꯛ ꯅꯤꯡꯊꯤꯅ ꯆꯠꯅꯕ ꯉꯝꯗꯕꯗꯒꯤ ꯆꯤꯡꯒꯤ ꯂꯝꯗ ꯂꯝꯂꯛꯀꯤ ꯁꯥ ꯎꯆꯦꯛꯁꯤꯡ ꯂꯦꯞꯇꯅ ꯍꯥꯠꯇꯣꯛꯄꯤꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯑꯃꯨꯛ ꯍꯟꯅ ꯈꯨꯔꯨꯝꯖꯔꯤ꯫